ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈ꯭ꯔꯕ ꯃꯅꯤꯄꯨꯔꯤ ꯍꯔꯔ ꯁ꯭ꯇꯣꯔꯤ ꯅꯦꯍꯦꯠ ꯄꯤꯈ꯭ꯔꯕꯤ ꯊꯋꯥꯏ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯆꯦꯀꯣꯟ ꯑꯃꯗ ꯊꯕꯛ ꯁꯨꯗꯨꯅ ꯂꯩꯖꯕ ꯑꯃꯨꯖꯥꯎ ꯔꯣꯁꯟ ꯑꯃꯗꯤ ꯍꯦꯝꯕꯗ ꯇꯝꯅꯕ ꯑꯀꯤꯕ ꯀꯌꯥ ꯇꯧꯔꯛꯄꯗꯒꯤ ꯑꯃꯥꯏꯕꯤ ꯊꯔꯣ ꯇꯥꯟꯅꯈꯤꯕ ꯑꯃꯗꯤ ꯑꯃꯥꯏꯕꯤ ꯊꯔꯣꯅ ꯂꯩꯋꯥ ꯁꯣꯟꯗꯨꯅ ꯀꯧꯕꯗ ꯑꯃꯥꯏꯕꯤ ꯊꯔꯣꯒꯤ ꯃꯃꯥꯡꯗ ꯊꯋꯥꯏ ꯑꯗꯨ ꯂꯦꯞꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯃꯥꯏꯕꯤ ꯊꯔꯣꯅ ꯊꯋꯥꯏ ꯑꯗꯨꯗ ꯍꯥꯏꯌꯨ ꯅꯪ ꯀꯅꯥꯅꯣ ꯀꯔꯤꯒꯤꯗꯃꯛ ꯃꯈꯣꯏ ꯑꯍꯨꯝꯗ ꯌꯦꯠꯂꯤꯕꯅꯣ ꯅꯪꯅ ꯃꯈꯣꯏ ꯑꯍꯨꯝꯗꯒꯤ ꯄꯥꯝꯂꯤꯕꯁꯤ ꯀꯔꯤꯅꯣ ꯍꯥꯏꯅ ꯍꯪꯉꯤ ꯑꯃꯥꯏꯕꯤ ꯊꯔꯣꯒꯤ ꯋꯥ ꯑꯗꯨ ꯇꯥꯕꯗ ꯊꯋꯥꯏ ꯑꯗꯨꯅ ꯅꯤꯡꯉꯝꯗꯅ ꯑꯃꯥꯏꯕꯤ ꯊꯔꯣꯗ ꯍꯥꯏꯔꯛꯏ ꯍꯥꯏꯒꯦ ꯑꯩ ꯑꯁꯦꯡꯕꯁꯤꯡꯗꯣ ꯑꯩꯅ ꯍꯥꯏꯒꯗꯧꯔꯤꯕ ꯋꯥꯁꯦ ꯃꯈꯣꯏ ꯑꯍꯨꯝꯗꯁꯨ ꯑꯩꯒꯤ ꯁꯛꯇꯝꯁꯦ ꯎꯍꯟꯗꯨꯅ ꯇꯥꯍꯜꯂꯣ ꯃꯁꯤꯗꯒꯤ ꯑꯃꯥꯏꯕꯤ ꯊꯔꯣꯅ ꯍꯣꯏ ꯍꯣꯏ ꯍꯥꯏꯗꯨꯅ ꯂꯥꯏꯁꯣꯟ ꯑꯃ ꯁꯣꯜꯂꯒ ꯃꯈꯣꯏ ꯑꯍꯨꯝꯗ ꯐꯨ ꯐꯨ ꯀꯥꯝꯊꯣꯛꯑꯝꯃꯤ ꯉꯁꯥꯏꯗꯒꯤ ꯇꯥꯁꯤꯜꯂꯒ ꯂꯩꯔꯝꯕ ꯃꯈꯣꯏ ꯑꯍꯨꯝꯗꯣ ꯃꯃꯥꯡꯗ ꯊꯋꯥꯏ ꯑꯗꯨꯅ ꯄꯥꯏꯔꯒ ꯂꯦꯞꯄꯒ ꯂꯩꯔꯝꯕꯗꯨ ꯎꯕꯗ ꯈꯔꯒ ꯀꯤꯔꯒ ꯂꯩꯕꯅꯦ ꯑꯃꯨꯛꯀ ꯍꯦꯟꯅ ꯀꯤꯕ ꯍꯥꯏꯕꯗꯨ ꯑꯣꯏꯔꯦ ꯀꯅꯥꯅꯕꯨ ꯑꯁꯤꯕꯒꯤ ꯊꯋꯥꯏ ꯑꯃꯅ ꯃꯥꯡꯗ ꯂꯦꯞꯄꯒ ꯂꯩꯔꯕꯗ ꯀꯤꯔꯣꯏꯗꯧꯔꯤꯕꯅꯣ ꯊꯋꯥꯏ ꯑꯗꯨꯅ ꯃꯈꯣꯏ ꯑꯍꯨꯝꯗ ꯀꯤꯒꯅꯣ ꯑꯩ ꯅꯈꯣꯏꯗ ꯑꯁꯣꯛ ꯑꯄꯟ ꯄꯤꯒꯦ ꯍꯥꯏꯗꯨꯅ ꯂꯥꯛꯄ ꯅꯠꯇꯦ ꯍꯥꯏꯅ ꯍꯥꯏꯔꯛꯄꯗꯒꯤ ꯑꯍꯨꯝꯗꯣ ꯀꯤꯔꯝꯕꯁꯤꯡ ꯑꯗꯣ ꯈꯔꯗꯤ ꯐꯩ ꯃꯁꯤꯗꯒꯤ ꯑꯃꯥꯏꯕꯤ ꯊꯔꯣꯅ ꯍꯥꯏꯔꯣ ꯀꯔꯤꯅꯣ ꯅꯪꯅ ꯍꯥꯏꯅꯤꯡꯂꯤꯕꯗꯣ ꯅꯪ ꯀꯅꯥꯅꯣ ꯍꯥꯏꯕꯗꯣ ꯍꯥꯏꯔꯛꯂꯣ ꯑꯁꯣꯝꯅ ꯍꯥꯏꯕꯗꯒꯤ ꯊꯋꯥꯏ ꯑꯗꯨꯅ ꯋꯥꯔꯤꯁꯤꯡ ꯑꯗꯣ ꯂꯤꯕ ꯍꯧꯔꯛꯂꯝꯃꯤ ꯑꯩ ꯊꯪꯅꯕ ꯈꯨꯜ ꯑꯁꯤꯗꯒꯤꯅꯤ ꯑꯩꯒꯤ ꯃꯤꯡꯅ ꯏꯆꯟ ꯀꯧꯏ ꯑꯩꯒꯤ ꯏꯃꯥ ꯏꯄꯥ ꯑꯅꯤꯃꯛ ꯂꯥꯏꯕꯛ ꯊꯤꯕ ꯊꯧꯗꯣꯛ ꯑꯃꯗꯒꯤ ꯂꯩꯈꯤꯗ꯭ꯔꯦ ꯑꯩꯕꯨ ꯏꯄꯥꯒꯤ ꯄꯣꯛꯃꯤꯟꯅꯕ ꯏꯈꯨꯔꯥ ꯑꯃꯅ ꯌꯣꯛꯄꯤꯕꯅꯤ ꯑꯗꯨꯕꯨ ꯃꯈꯣꯏꯅ ꯑꯩꯕꯨ ꯇꯥꯊꯤ ꯇꯥꯑꯣꯏꯅ ꯇꯧꯏ ꯏꯗꯣꯝꯆꯥ ꯑꯗꯨꯅꯁꯨ ꯑꯩꯕꯨ ꯊꯤꯅ ꯊꯤꯅ ꯀꯌꯥ ꯇꯧꯕꯤꯈꯤ ꯅꯣꯡꯃꯗꯤ ꯑꯁꯤ ꯍꯥꯏꯔꯗꯨꯅ ꯃꯥꯒꯤ ꯍꯧꯈ꯭ꯔꯕ ꯄꯨꯟꯁꯤꯒꯤ ꯋꯥꯔꯤ ꯑꯗꯨ ꯂꯤꯕ ꯍꯧꯔꯛꯏ ꯅꯣꯡꯃꯒꯤ ꯅꯨꯃꯤꯠꯅꯤ ꯇꯣꯝꯕꯤꯔꯩꯅ ꯍꯥꯏ ꯏꯆꯟ ꯀꯩꯗꯧꯔꯤꯒꯦ ꯅꯪꯕꯣ ꯆꯥꯛꯀ ꯂꯣꯏꯗ꯭ꯔꯤꯕ ꯍꯧꯖꯤꯛ ꯐꯥꯎꯕꯣ ꯏꯗꯣꯝꯆꯥ ꯂꯣꯏꯗꯧꯔꯦ ꯉꯁꯤꯗꯤ ꯏꯆꯥꯅꯨꯄꯥ ꯕꯣꯔꯗꯤꯡꯗ ꯂꯩꯈꯤꯕꯗꯨ ꯎꯅꯔꯨꯒꯦꯅ ꯇꯧꯕꯅꯤ ꯃꯁꯤꯒꯤ ꯂꯝꯁꯥ ꯁꯔꯥꯁꯤꯅꯅꯦ ꯑꯩꯁꯦ ꯈꯣꯏꯗꯧꯁꯦ ꯌꯥꯝꯅ ꯁꯥꯎꯒꯠꯍꯟꯗꯧꯔꯤ 이놈자 싹시 티리 하우직 잘하더라 잘하더보니 돈 싹도 핵 훅버가 까이노 시버 흰장부 까라나 수마냐 통나게 시리네 너희 나마가나 바 시버도 어디 비즈르소 나마 시버도나 수마냐 통고 하여튼 딱 비람으로 이젠도 마마이 논타라가 이놈자 루셀리나 하이버도다 능은아바 떠보니 마시 아이게 진택다가 쿰드나가 떠위네 아시 하라가 인상 아사바 아두나 이젠게 마마이다 하이질리 아두가 강가바 나신도 쿵코드나 그리 투에 호지티 이젠도 인상 아사바 아두나 마마이다 하이질락바 아두다 이마 아이시레 하이두나 고일라우 라우두나 깝리 아두가 이돔자 이싱비요 아이 사브나 시레 하이나 마돔자다 하이제리 마루다 돔비레나 그리 이싱 마시 마마이시드 쿠박스나 타진게다 아이 얌 사우닝이다 하이 세세 이싱 하이다 이시다 레이레세 아시 하이두나 사바나 ngaurga leiriba ichenge mamaida khupakna thajinki asumna phuba yaba phurba matung thokre ngasaida ki tawriba mayamadu tombung su targa leiribani adubu masu kaisu haidi masidagi tombireina mai babung kaida leirige masi nu pasina ne amu kaida leiribano khangdeba ai khoidau sawit kadawrida tombungna ai tare loirabro chilachiro asi haina masanupagi boarding da satkhre imung dudana isanna ima nasagi na tokse yengduna leiba ngamlibro nasa yamna wari ima nasabu loksinbiro imagi na nakta leijarage nasa idom sagi miwat minayda khama ngamdre ima asomna isando tengthana oina pena kapsari numit adogi numidang duma tombirei hoida koklai malema amadi tomba makhoi punna pullaga party tawrabi इचंदी मखोई मयामगी चाक थोंदुना लई मखोई सिंग अदु वा खनबा हौरई तोंबिरेना मसिगी लमजा सरासि लेरिबा मखै
ꯃꯃꯥ ꯃꯄꯥꯅ ꯊꯝꯕꯤꯔꯝꯕ ꯄ꯭ꯔꯣꯄꯔꯇꯤꯁꯤꯡꯁꯦ ꯑꯩꯈꯣꯏꯒꯤ ꯑꯣꯏꯕ ꯌꯥꯔꯣꯏꯗꯧꯔꯤꯕꯅꯤ ꯀꯣꯛꯂꯩ ꯇꯣꯝꯕꯤꯔꯩꯒꯤ ꯃꯁꯤꯒꯤ ꯃꯆꯥꯅꯤ ꯑꯗꯨꯗ ꯀꯣꯛꯂꯩꯅ ꯈꯨꯝꯂꯛꯏ ꯏꯗꯣꯝꯆꯥ ꯑꯗꯨꯗꯤ ꯀꯃꯥꯏꯅ ꯇꯧꯁꯤꯒꯦ ꯇꯣꯝꯕꯤꯔꯩꯅ ꯀꯃꯥꯏꯅ ꯇꯧꯕ ꯍꯥꯏꯕꯕꯨ ꯀꯣꯛ ꯍꯥꯠꯇꯣꯛꯈ꯭ꯔꯒ ꯂꯣꯏꯔꯦ ꯍꯥꯏ ꯌꯦꯡꯉꯨ ꯆꯦꯛꯀꯣꯟ ꯑꯁꯤꯁꯨ ꯃꯣꯏꯒꯤꯅꯤ ꯑꯗꯨꯒ ꯑꯩꯈꯣꯏꯅ ꯂꯩꯔꯤꯕ ꯍꯤꯡꯈꯣꯜ ꯑꯁꯤꯁꯨ ꯃꯣꯏꯒꯤꯅꯤꯅꯦ ꯍꯌꯦꯡꯋꯥꯏ ꯃꯥꯅ ꯃꯌꯨꯝ ꯃꯩꯀꯩ ꯄꯥꯜꯂꯕ ꯀꯥꯟꯗ ꯁꯣꯏꯗꯅ ꯊꯤꯔꯛꯀꯗꯧꯔꯤꯕꯅꯤ ꯑꯁꯤ ꯍꯥꯏꯔꯒ ꯃꯥꯒꯤ ꯅꯨꯄꯥꯗ ꯑꯃꯨꯛ ꯑꯣꯟꯁꯤꯜꯂꯗꯨꯅ ꯍꯥꯏꯔꯛꯏ ꯀꯩ ꯈꯜꯂꯤꯒꯦ ꯃꯣꯏ ꯄꯥꯕꯨꯡꯗꯤ ꯇꯣꯝꯕꯨꯡꯅ ꯅꯪꯅ ꯐꯅꯤ ꯍꯥꯏꯕꯗꯨ ꯑꯗꯨꯝ ꯇꯧ ꯑꯩꯒꯤꯗꯤ ꯏꯌꯥꯗ ꯌꯥꯏꯗ ꯇꯣꯝꯕꯤꯔꯩꯅ ꯐꯔꯦ ꯑꯗꯨꯗꯤ ꯅꯣꯏ ꯑꯍꯨꯝ ꯑꯩ ꯋꯥ ꯑꯃ ꯍꯥꯏꯒꯦ ꯏꯆꯟꯒ ꯇꯥꯅꯤꯀꯣ ꯁ꯭ꯋꯥꯏꯗ ꯂꯥꯛꯑꯣ ꯃꯤ ꯇꯥꯕ ꯌꯥꯕ ꯅꯠꯇꯦꯅꯦ ꯏꯆꯟꯗꯣ ꯆꯥꯛ ꯊꯣꯡꯂꯝꯈꯤꯅꯤ ꯏꯆꯟꯗꯣ ꯑꯣꯏꯅꯅꯦ ꯗꯨꯀꯥꯟꯗ ꯆꯠꯂꯣꯗꯅ ꯊꯥꯗꯣꯔꯛꯀꯦ ꯅꯣꯏꯅ ꯑꯗꯒꯤ ꯇꯥꯟꯖꯥꯗꯨꯗ ꯐꯥꯔꯒꯅꯦ ꯄꯨꯈ꯭ꯔꯣ ꯑꯗꯨꯒ ꯂꯣꯏꯁꯤꯟꯈ꯭ꯔꯣ ꯁꯣꯝꯒꯤ ꯂꯩꯀꯥꯏꯒꯤ ꯀꯩꯒꯤꯗꯤ ꯑꯩꯅ ꯐꯅꯕ ꯁꯤꯜꯂꯒꯦ ꯃꯗꯨꯗ ꯀꯣꯛꯂꯩ ꯃꯥꯂꯦꯝ ꯇꯣꯝꯕ ꯍꯥꯏꯐꯦꯠ ꯌꯦꯡꯅꯔꯒ ꯍꯣꯏ ꯏꯗꯣꯝꯆꯥ ꯑꯩꯈꯣꯏ ꯐꯅꯅꯕ ꯇꯧꯔꯒꯦ ꯇꯣꯝꯕꯤꯔꯩꯅ ꯏꯆꯟ ꯏꯆꯟ ꯁꯤꯗ ꯑꯃꯨꯛꯇ ꯂꯥꯎꯅꯦ ꯏꯆꯟꯅ ꯀꯩ ꯍꯥꯏꯒꯦ ꯏꯗꯣꯝꯆꯥ ꯇꯣꯝꯕꯤꯔꯩꯅ ꯍꯥꯏꯁꯦ ꯗꯨꯀꯥꯟꯗꯒꯤ ꯑꯂꯨ ꯈꯔ ꯂꯩꯔꯨꯆꯣ ꯉꯁꯥꯏ ꯂꯩꯔꯛꯄ ꯀꯥꯎꯔꯦ ꯄꯩꯁꯥ ꯁꯤꯗ ꯂꯩꯔꯁꯦ ꯏꯆꯟꯁꯨ ꯍꯣꯏ ꯍꯥꯏꯔꯒ ꯊꯣꯛꯈꯤ ꯏꯆꯟ ꯍꯦꯛ ꯊꯣꯛꯈꯤꯕꯒ ꯑꯍꯨꯝꯗꯨꯁꯨ ꯇꯣꯝꯕꯤꯔꯩꯒ ꯇꯣꯝꯕꯨꯡꯒꯗ ꯆꯠꯂꯒꯦ ꯍꯥꯏꯔꯝꯂꯒ ꯊꯣꯔꯛꯏ ꯏꯆꯟꯒ ꯇꯨꯡꯗ ꯃꯥꯡꯗꯅꯤ ꯀꯣꯛꯂꯩꯅ ꯇꯟꯖꯥ ꯌꯦꯡꯂꯒ ꯏꯆꯟꯒꯤ ꯇꯨꯡꯗꯒꯤ ꯃꯆꯤꯟ ꯑꯗꯨ ꯃꯦꯟꯁꯤꯜꯂꯛꯏ ꯑꯗꯨꯒ ꯄꯟꯊꯗꯕꯤ ꯃꯣꯏꯒꯤ ꯒꯥꯔꯤ ꯑꯗꯨꯗ ꯅꯝꯁꯤꯟꯈ꯭ꯔꯦ ꯑꯁꯣꯝꯅ ꯊꯧꯔꯛꯄꯅ ꯂꯝꯍꯥꯡ ꯑꯣꯏꯅ ꯇꯧꯕ ꯂꯝꯕꯤꯒꯤ ꯃꯄꯥꯟꯗ ꯂꯩꯕ ꯇꯨꯔꯦꯜ ꯑꯃꯒꯤ ꯃꯌꯥꯗ ꯈꯥꯝꯃꯤ ꯑꯗꯨꯒ ꯏꯆꯟꯗꯣ ꯂꯥꯛꯇꯅ ꯆꯤꯡꯊꯩ ꯀꯣꯛꯂꯩꯅ ꯉꯁꯤꯗꯤ ꯅꯪꯒꯤ ꯑꯔꯣꯏꯕ ꯅꯨꯃꯤꯠꯅꯤ ꯅꯪꯅ ꯁꯣꯟꯅꯤꯡꯕ ꯂꯥꯏ ꯁꯣꯜꯍꯧꯔꯣ ꯑꯁꯤ ꯍꯥꯏꯔꯒ ꯀꯔꯦꯝꯅ ꯑꯗꯨꯅ ꯅꯣꯛꯏ ꯅꯨꯃꯤꯠꯇꯣ ꯊꯥ ꯁꯤꯊꯔꯛꯄꯒꯤ ꯈꯔꯁꯨ ꯃꯝꯃꯤ ꯃꯔꯛ ꯑꯗꯨꯗ ꯂꯩꯆꯤꯟ ꯅꯣꯡꯐꯥꯏꯁꯨ ꯃꯝꯁꯤꯜꯂꯛꯂꯤ ꯏꯆꯟꯅ ꯑꯩꯅ ꯀꯔꯤ ꯂꯥꯟꯈ꯭ꯔꯒꯦ ꯀꯔꯤꯒꯤꯅꯣ ꯅꯣꯏꯅ ꯁꯨꯃꯥꯏꯅ ꯑꯩꯉꯣꯟꯗ ꯇꯧꯔꯤꯁꯦ ꯑꯩꯕꯨ ꯊꯥꯗꯣꯛꯑꯣ ꯍꯥꯏꯅ ꯀꯞꯄꯤ ꯍꯥꯏꯖꯕꯗꯅꯤ ꯀꯅꯥ ꯑꯃꯠꯇꯅ ꯃꯥꯅ ꯍꯥꯏꯔꯤꯕꯗꯣ ꯇꯥꯕꯤꯗꯦ ꯃꯗꯨꯒꯤ ꯃꯍꯨꯠ ꯑꯔꯥꯝ ꯈꯧꯔꯥꯡꯕꯅ ꯍꯦꯜꯂꯕ ꯁꯥꯒꯨꯝꯂꯕ ꯑꯍꯨꯝ ꯃꯗꯨꯅ ꯏꯆꯟꯕꯨ ꯃꯅꯤꯡ ꯇꯝꯅ ꯃꯈꯣꯏꯒꯤ ꯑꯅꯤꯡꯕ ꯑꯄꯥꯝꯕ ꯄꯨꯝꯅꯃꯛ ꯄꯥꯡꯊꯣꯛꯈꯤ ꯏꯆꯟꯗꯤ ꯀꯞꯆꯕ ꯅꯠꯇ ꯋꯥ ꯐꯥꯎꯕ ꯉꯥꯡꯕ ꯉꯝꯈꯤꯗ꯭ꯔꯤ ꯁꯣꯝꯗꯅ ꯍꯦꯝꯕ ꯑꯃꯨꯖꯥꯎ ꯔꯣꯁꯟ ꯃꯈꯣꯏ ꯑꯍꯨꯝꯁꯨ ꯊꯕꯛ ꯂꯣꯏꯔꯒ ꯍꯜꯂꯛꯄ ꯇꯟꯖꯥꯅꯤ ꯑꯃꯨꯖꯥꯎꯅ ꯏꯇꯥꯎ ꯅꯣꯡꯁꯤ ꯆꯨꯒꯗꯕ ꯃꯥꯜꯂꯤ ꯅꯣꯡꯊꯤ ꯅꯣꯡꯃꯪꯉꯤꯅꯦ ꯍꯦꯝꯕꯅ ꯉꯥꯏꯈꯣꯅꯦ ꯀꯗꯥꯏꯗꯅꯣ ꯅꯨꯄꯤ ꯑꯃ ꯀꯞꯄꯒꯤ ꯃꯈꯣꯟ ꯇꯥꯕꯗꯧꯅ ꯇꯧꯔꯤꯁꯤꯕꯣ ꯔꯣꯁꯟꯁꯨ ꯍꯣꯏꯅꯦ ꯏꯇꯥꯎ ꯑꯁꯤ ꯍꯥꯏꯗꯨꯅ ꯃꯈꯣꯏ ꯑꯍꯨꯝ ꯈꯣꯟꯖꯦꯜ ꯑꯗꯨꯒꯤ ꯃꯥꯏꯀꯩꯗ ꯂꯥꯛꯂꯝꯃꯤ ꯃꯗꯨꯗ ꯎꯔꯦ ꯂꯥꯞꯇꯛꯅ ꯅꯨꯄꯤ ꯑꯃꯅ ꯀꯞꯇꯨꯅ ꯂꯩꯔꯤꯕꯗꯣ ꯏꯆꯟꯅ ꯀꯞꯅ ꯀꯞꯅ ꯃꯁꯥ ꯑꯗꯣ ꯅꯤꯛꯂꯤ ꯅꯤꯛꯂꯤ ꯍꯥꯏꯔꯛꯏ ꯁꯥ ꯅꯣꯏꯒꯤꯁꯨ ꯃꯇꯝ ꯁꯣꯏꯗꯅ ꯂꯥꯛꯈꯤꯅꯤ ꯍꯥꯏꯗꯨꯅ ꯂꯥꯎꯔꯤ ꯔꯣꯁꯟ ꯍꯦꯝꯕ ꯑꯃꯨꯖꯥꯎꯁꯨ ꯅꯨꯄꯤꯗꯣ ꯀꯅꯥꯅꯣ ꯈꯪꯅꯅꯕ ꯈꯔꯒ ꯆꯪꯁꯤꯟꯕ ꯍꯧꯕꯒ ꯀꯣꯛꯂꯩꯅ ꯑꯗꯨꯋꯥꯏꯗ ꯇꯥꯔꯝꯕ ꯅꯨꯡ ꯑꯆꯧꯕ ꯑꯃ ꯄꯥꯏꯗꯨꯅ ꯏꯆꯟꯒꯤ ꯃꯀꯣꯛꯇ ꯊꯣꯝꯗꯠꯈꯤ ꯃꯤꯀꯨꯞ ꯑꯗꯨꯗ ꯏꯆꯟꯗꯣ ꯏꯃꯥ ꯍꯥꯏꯅ ꯑꯃꯨꯛꯇꯪ ꯂꯥꯎꯔꯝꯂꯒ ꯑꯔꯣꯏꯕ ꯑꯣꯏꯈꯤ ꯔꯣꯁꯟ ꯑꯃꯗꯤ ꯃꯃꯥꯟꯅꯕ ꯑꯅꯤ ꯑꯗꯨꯒ ꯃꯈꯣꯏ ꯑꯍꯨꯝ ꯑꯗꯣ ꯃꯗꯨ ꯎꯕꯗ ꯈꯪꯕꯣꯏ ꯀꯩꯕꯣꯏ ꯀꯟꯅ ꯂꯥꯎꯈ꯭ꯔꯦ ꯃꯈꯣꯜ ꯑꯗꯨ ꯇꯥꯕꯗ ꯀꯣꯛꯂꯩ ꯃꯥꯂꯦꯝ ꯇꯣꯝꯕ ꯃꯃꯥꯏ ꯑꯗꯣ ꯐꯠ ꯐꯠ ꯑꯣꯟꯊꯣꯛꯅꯔꯛꯑꯒ ꯌꯦꯡꯉꯛꯏ ꯔꯣꯁꯟ ꯍꯣꯏꯁꯨ ꯃꯈꯣꯏꯅ ꯈꯪꯈ꯭ꯔꯦ ꯈꯪꯕꯗꯒꯤ ꯑꯁꯣꯡꯕ ꯃꯔꯨꯝ ꯑꯃꯗ ꯄꯥꯛꯊꯗꯨꯅ ꯂꯩꯁꯤꯜꯂꯒ ꯂꯩ ꯀꯣꯛꯂꯩ ꯍꯣꯏꯁꯨ ꯃꯈꯣꯏꯒꯤ ꯒꯥꯔꯤ ꯃꯅꯨꯡꯗꯒꯤ ꯌꯣꯠꯆꯩ ꯑꯃꯃꯝ ꯄꯥꯏꯗꯨꯅ ꯊꯤꯕ ꯍꯧꯔꯛꯏ ꯉꯁꯥꯏꯗꯒꯤ ꯃꯪꯂꯝꯕ ꯅꯣꯡꯁꯨ ꯑꯊꯤꯡꯕ ꯂꯩꯇ ꯆꯨꯊꯕ ꯍꯧꯔꯛꯂꯤ ꯑꯅꯛꯄꯗ ꯂꯩꯕ ꯍꯨꯏꯁꯤꯡꯅ ꯈꯣꯡꯅꯔꯛꯂꯤ ꯀꯣꯛꯂꯩꯅ ꯁꯤꯗꯤ ꯌꯥꯔꯔꯣꯏ ꯑꯁꯤꯕꯁꯤ ꯀꯃꯥꯏꯅ ꯇꯧꯁꯤꯒꯦ ꯍꯥꯏꯅ ꯏꯆꯟꯅ ꯁꯤꯗꯨꯅ ꯇꯥꯔꯤꯕ ꯑꯗꯨꯒꯤ ꯃꯅꯥꯛꯇ ꯆꯪꯁꯤꯜꯂꯛꯂꯤ ꯏꯆꯟꯒꯤ ꯑꯁꯤꯕ ꯃꯁꯥꯗꯣ ꯃꯥꯂꯦꯝꯅ ꯄꯥꯏꯔꯤꯕ ꯌꯣꯠꯆꯩ ꯑꯗꯨꯅ ꯃꯁꯛ ꯈꯪꯗꯅꯕ ꯍꯥꯏꯗꯨꯅ ꯂꯣꯏꯅ ꯈꯣꯠꯇꯠꯂꯝꯃꯤ ꯅꯣꯡꯁꯨ ꯑꯁꯨꯝ ꯀꯟꯁꯤꯜꯂꯛꯄꯗꯒꯤ ꯇꯣꯝꯕꯅ ꯌꯥꯔꯦ ꯚꯥꯏ ꯑꯁꯤꯕꯁꯤ ꯇꯨꯔꯦꯜꯗ ꯂꯪꯊꯈ꯭ꯔꯁꯤ ꯍꯥꯏꯅ ꯍꯥꯏꯔꯛꯂꯤ ꯀꯣꯛꯂꯩꯅꯁꯨ ꯍꯣꯏ ꯑꯗꯨꯅ ꯐꯔꯅꯤ ꯂꯥꯛꯑꯣ ꯊꯨꯅ ꯇꯧꯔꯁꯤ ꯍꯥꯏꯗꯨꯅ ꯃꯈꯣꯏ ꯑꯍꯨꯝ ꯆꯪꯗꯨꯅ ꯏꯆꯟꯒꯤ ꯑꯁꯤꯕ ꯍꯛꯆꯥꯡ ꯑꯗꯣ ꯇꯨꯔꯦꯜꯗ ꯊꯥꯗꯈꯤ ꯅꯣꯡꯁꯨ ꯐꯨꯗꯤꯠ ꯐꯨꯕ ꯃꯈꯩ ꯆꯨꯔꯛꯂꯤ ꯀꯣꯛꯂꯩ ꯍꯣꯏꯁꯨ ꯊꯨꯅ ꯌꯥꯡꯅ ꯒꯥꯔꯤ ꯑꯗꯣ ꯊꯧꯔꯒ ꯆꯠꯈ꯭ꯔꯦ ꯑꯃꯨꯖꯥꯎ ꯍꯣꯏꯁꯨ ꯃꯣꯏꯅ ꯆꯠꯈꯤꯕꯒ ꯃꯌꯨꯝꯗ ꯆꯦꯟꯅꯔꯛꯂꯤ ꯅꯣꯡ ꯉꯥꯜꯂꯒ ꯀꯣꯛꯂꯩ ꯃꯥꯂꯦꯝ ꯇꯣꯝꯕ ꯇꯣꯝꯕꯤꯔꯩ ꯍꯣꯏꯗ ꯂꯥꯛꯂꯤ ꯇꯣꯝꯕꯤꯔꯩꯅ ꯅꯣꯏ ꯂꯥꯛꯂꯕ꯭ꯔꯥ ꯆꯪꯉꯣ
ngarang aigi thabaktu kamaina tawkhre tombana idumcha na haibaduma pangthok charamlabani wa adu tabada tombirei do akhaba minuk amaga haujikti aigi nimba loina thunglei lan thumpuna aigi khuta tare ya si haiduna pina nukli kokleina idumcha sikun simati nasana sinajaragi tombireina hoini haujikti ai khoigi loina oirabani ado hauji ai khoi sumana leiba yaba matam nati sumaina mi halubase magi thawai aduna kupsin sinaduna leina hainabani aduna aiga khangnaba amaiba ama lei madugi manakta chatlagane kaino tanarubana fani maduda kokleina adudi idumcha haujimak chalasi asi haiduna makhoi amaiba adugi manakta lakli tombireina amaiba aduda wari pumba lirami amaiba aduna hai noigi sidi paisa khara yamakani hai maduda kokleina oja haujimak tawbiro asi haiduna songa chapi bendal ama amaiba adugi mamangda thadai amaiba adusu adu ubadagi maithongda nokphet tawraga loksillaga fare noigi aina phanaba loina sillagani haiduna thawai aduna sangdanaba jantra akanba manga pirai asomna thawai aduna ningam dabagi maithongda pirang chinthaduna wari singado liri thawai adugi wari adu tabada amujau rosan amati hemba amaibi tharosu kapli thawai aduna asina maram oduna aina aige wari asibu asembado khangnabagi damak nakhoi ahongi matung inabani haida haidakli amujauna mi mandaba sa singdu sakta natene maram chasu mi nilamdraba asuk phattaba amaibi tharona fare hauji nangna pamliba se karino hairo aikhoi nangki natingdo panganaba leiribani maruta ichange thawai aduna makhoi gi masada siriba jantra dubu manghanduna aina maithiba piba ngamnunaba aingonda ahenba thauna sakti hapiyu ikut makna laman khummaga aigi thawai se lairamlenda lehenbiyo tharonasu thawai aduna haribado yare arudagi mana khangja haijaba laison tinsot kaya tawduna thawai adubu matik mayai hapiri thawai aduna fare ngasigidi noisu hallo no ngandringai ayase thabak singse lusilurage hayeng ima amaibi ki manakta ai soidana laklakani aduga aigi thawai asibu lairamlenda nungaina leibo oijage asumna hairam laga thawai adusu mangkhrei arudagi mokoi sing adusu hayeng ngaibo oina mayumda hannakrei ahing adu maktada tombiri yengkhiba amaiba adu moigi khul aduda nupi masa ama laigoknabagi khoiram luraga halakpa tanjani matam adusu ahingi nongjai chabuk oiraklei amaiba ado lambi aduda mathandani laklibado naha kharana thinbige haibani adubu mana mangondabu kanana kari tawgadoribano haiduna yakhidabani asumna lakpara khara mamlak tawba wasingna nakanda hauba mapa adu yorakpada amaiba adugi tungda kanano ama inirakpadawna masada saminama phawri amaiba adusu amaiba ama oibanina masa ngaktoknanaba haiduna laison kaya masinda soli laison sona koilei leraga chatpada khongpham chahaudaduna tusilli asumna tusinbadagi hek haugallapaga tanja aduda magi mamang aduda ichangi akiba phanglaba thawai aduna leptuna leirambado amaiba aduna uri madu ubada masa ado laison soli haiba phawa kawba makai tapna maning halli masidagi ichangi thawai aduna amaiba tamna safu kanna paisillaga amaiba adugi makhori adu mekhairami aduga sumna hai lebak miyamgi seba tawriba noina paisa kharagi damak phattaba thabak tawduna karigi mating pangi nangna tawkhiba adugi damak nang suaina aroibu helagani wa adu tabada amaiba do kaptuna hai aigi thawai amuk ta kanbiyu ai masi gumlaba thabak ase matungda amuk hna tawraroi nang na pamado karino ai nangi mating pangi aigi thawai asidadi kanbiyu ichan ge thawai adu akiba minoga man nuktuna hai adudi haujimak nangna makhode pikhiba jantra adugi matik mayai pumba lawthukadabani wafam adu amaiba adusu hoi haiduna makhaduda khongrai sanna phamthai aduga mana khangjaba singado tawraga leiwa khara solaga jantra aduda yauriba matik mayai punamak lawthokli
ꯃꯗꯨ ꯂꯣꯏꯔꯕ ꯃꯇꯨꯡ ꯊꯋꯥꯏ ꯑꯗꯣ ꯍꯧꯅ ꯑꯃꯨꯛꯇꯪ ꯅꯣꯛꯂꯝꯂꯒ ꯃꯥꯡꯈ꯭ꯔꯦ ꯑꯃꯥꯏꯕ ꯑꯗꯨꯁꯨ ꯃꯌꯨꯝ ꯇꯝꯅ ꯆꯦꯟꯈꯤꯔꯝꯃꯤ ꯇꯣꯝꯕꯤꯔꯩꯒꯤ ꯌꯨꯝꯗꯅꯤ ꯇꯣꯝꯕꯨꯡ ꯑꯗꯣ ꯃꯤꯀꯞ ꯊꯣꯛꯂꯛꯄꯗ ꯆꯥꯛꯈꯨꯝꯂꯣꯝꯗ ꯀꯅꯥꯒꯨꯝꯕ ꯑꯃ ꯆꯪꯈꯤꯕꯒꯤ ꯃꯈꯣꯜ ꯇꯥꯏ ꯑꯗꯨꯗꯒꯤ ꯃꯥꯒꯤ ꯅꯨꯄꯤ ꯑꯣꯏꯔꯕ ꯖꯥꯠꯂꯥ ꯍꯥꯏꯗꯨꯅ ꯅꯥꯀꯟꯗ ꯌꯦꯡꯕꯗꯗꯤ ꯅꯤꯡꯉꯥꯏꯗꯅ ꯇꯨꯝꯗꯨꯅ ꯂꯩꯔꯝꯃꯤ ꯃꯗꯨꯗꯒꯤ ꯇꯣꯝꯕꯨꯡꯗꯨ ꯀꯅꯥꯅꯣ ꯌꯦꯡꯉꯨꯔꯒꯦ ꯍꯥꯏꯗꯨꯅ ꯇꯨꯃꯤꯟꯅ ꯆꯥꯛꯁꯪꯂꯣꯝꯗ ꯂꯥꯛꯂꯝꯃꯤ ꯀꯅꯥ ꯑꯃꯠꯇ ꯂꯩꯔꯝꯗꯦ ꯑꯗꯨꯗꯒꯤ ꯃꯅꯤꯡ ꯀꯥꯗ ꯆꯪꯂꯛꯄꯗ ꯃꯅꯤꯡꯒꯤ ꯊꯣꯡ ꯑꯗꯣ ꯂꯣꯟꯁꯤꯟꯕ ꯀꯥꯎꯕꯒꯤ ꯁꯕꯥꯛ ꯐꯥꯛꯇꯨꯅ ꯂꯩꯔꯝꯃꯤ ꯍꯩꯃꯥ ꯑꯩꯗꯤ ꯉꯁꯥꯏ ꯊꯣꯡꯁꯤ ꯂꯣꯟꯁꯤꯜꯂꯝꯕ ꯀꯥꯎꯔꯗꯅ ꯍꯨꯔꯥꯟꯕꯒ ꯑꯣꯏꯔꯖꯥꯠꯂꯥ ꯉꯁꯤꯒꯤꯗꯨꯕꯣ ꯑꯁꯤ ꯍꯥꯏꯗꯨꯅ ꯃꯅꯤꯡꯂꯣꯝꯗ ꯍꯥꯏꯐꯦꯠ ꯊꯣꯔꯛꯂꯤ ꯇꯟꯖꯥ ꯑꯗꯨꯗ ꯌꯨꯝꯊꯛꯇꯒꯤ ꯏꯆꯟꯒꯤ ꯊꯋꯥꯏ ꯑꯗꯨꯅ ꯇꯣꯝꯕꯨꯡꯒꯤ ꯃꯁꯥꯗ ꯆꯣꯡꯁꯤꯟꯈꯤ ꯑꯗꯨꯗꯒꯤ ꯇꯣꯝꯕꯨꯡ ꯑꯗꯣ ꯏꯆꯟꯒꯤ ꯊꯋꯥꯏ ꯆꯪꯈ꯭ꯔꯕ ꯃꯁꯥ ꯑꯗꯣ ꯃꯆꯤꯡ ꯃꯁꯣꯟ ꯅꯥꯏꯕ ꯍꯧꯔꯛꯏ ꯆꯥꯛꯈꯨꯝꯗ ꯂꯩꯕ ꯊꯥꯡ ꯑꯗꯨ ꯄꯥꯏꯔꯒ ꯈꯣꯡꯊꯥꯡ ꯅꯥꯏꯅ ꯃꯣꯏꯒꯤ ꯀꯥ ꯇꯝꯅ ꯇꯨꯃꯤꯟꯅ ꯂꯥꯛꯂꯝꯃꯤ ꯑꯗꯨꯒ ꯇꯨꯝꯗꯨꯅ ꯂꯩꯔꯤꯕ ꯃꯥꯒꯤ ꯅꯨꯄꯤ ꯑꯗꯨꯒꯤ ꯀꯥꯡꯈꯠ ꯑꯗꯨ ꯍꯥꯏꯗꯣꯛꯑꯒ ꯃꯥꯅ ꯄꯥꯏꯔꯤꯕ ꯊꯥꯡ ꯑꯗꯨꯅ ꯇꯣꯝꯕꯤꯔꯩꯒꯤ ꯃꯉꯛꯁꯝ ꯑꯗꯨꯗ ꯊꯨꯝꯅ ꯊꯤꯟꯖꯤꯜꯂꯒ ꯑꯣꯠꯈꯤ ꯇꯣꯝꯕꯤꯔꯩꯗꯣ ꯏꯛ ꯏꯛ ꯂꯥꯎꯅ ꯃꯃꯤꯠꯇꯒꯤ ꯃꯄꯤ ꯇꯥꯔꯛꯑꯒ ꯑꯔꯣꯏꯕ ꯅꯨꯡꯁꯥ ꯁꯣꯔ ꯍꯣꯟꯈꯤ ꯏꯆꯟꯒꯤ ꯊꯋꯥꯏꯅ ꯆꯪꯉꯤꯕ ꯇꯣꯝꯕꯨꯡꯗꯨ ꯈꯣꯟꯖꯦꯜ ꯑꯗꯣ ꯑꯅꯤ ꯊꯣꯛꯅ ꯅꯣꯛꯂꯒ ꯍꯥꯏꯔꯛꯏ ꯃꯁꯥꯒꯨꯝꯗꯤ ꯑꯩꯕꯨ ꯑꯗꯨꯛ ꯅꯨꯡꯁꯤ ꯂꯩꯇꯅ ꯍꯥꯠꯇꯣꯛꯍꯟꯕ ꯀꯔꯤꯁꯨ ꯂꯩꯇꯕ ꯂꯟ ꯊꯨꯝ ꯈꯛꯀꯤꯗꯃꯛ ꯅꯣꯏꯗꯤ ꯁꯤꯈꯤꯕꯅ ꯐꯩ ꯑꯁꯤ ꯍꯥꯏꯔꯒ ꯏꯆꯟꯒꯤ ꯊꯋꯥꯏ ꯑꯗꯣ ꯄꯦꯟꯅ ꯄꯦꯟꯅ ꯅꯣꯛꯂꯝꯂꯒ ꯇꯣꯝꯕꯨꯡꯕꯨꯁꯨ ꯃꯁꯥꯅ ꯄꯥꯏꯔꯤꯕ ꯊꯥꯡ ꯑꯗꯨꯅ ꯊꯤꯟꯗꯠꯆꯗꯨꯅ ꯍꯥꯠꯇꯣꯛꯈ꯭ꯔꯤ ꯁꯣꯝꯗꯅ ꯀꯣꯛꯂꯩ ꯃꯥꯂꯦꯝ ꯑꯃꯗꯤ ꯇꯣꯝꯕ ꯃꯈꯣꯏ ꯑꯍꯨꯝ ꯆꯦꯛꯀꯣꯟ ꯑꯗꯨꯗ ꯉꯁꯤꯗꯤ ꯄꯥꯔꯇꯤ ꯇꯧꯗꯨꯅ ꯌꯨ ꯊꯛꯑꯒ ꯂꯩꯔꯝꯃꯤ ꯌꯨ ꯉꯥꯎꯃꯟꯕꯗꯒꯤ ꯂꯣꯏꯅꯃꯛ ꯇꯨꯝꯊꯅꯔꯝꯃꯤ ꯇꯣꯝꯕ ꯑꯗꯣ ꯃꯄꯥꯟ ꯊꯣꯛꯅꯤꯡꯉꯤ ꯍꯥꯏꯗꯨꯅ ꯍꯧꯒꯠꯂꯛꯂꯤ ꯑꯗꯨꯒ ꯃꯥꯅ ꯃꯄꯥꯟ ꯊꯣꯛꯎꯔꯒ ꯑꯣꯟꯊꯣꯔꯛꯄꯗ ꯃꯥꯂꯦꯝꯗꯣ ꯂꯦꯞꯄꯒ ꯂꯩꯔꯝꯃꯤ ꯇꯣꯝꯕꯅ ꯀꯩꯗꯧꯔꯕ ꯅꯪꯗꯤ ꯍꯧꯖꯤꯛꯇ ꯇꯨꯝꯍꯧꯗꯥꯏꯅꯦ ꯈꯪꯕꯨ ꯈꯪꯉꯤꯅꯦ ꯑꯩꯗꯤ ꯃꯥꯂꯦꯝꯅ ꯑꯁ ꯚꯥꯏ ꯈꯣꯡ ꯌꯥꯝ ꯍꯥꯏꯅꯤꯡꯉꯤ ꯅꯪ ꯉꯥꯏꯍꯥꯛꯇ ꯉꯥꯏꯈꯣꯀꯣ ꯑꯁꯤ ꯍꯥꯏꯗꯨꯅ ꯅꯥꯀꯟ ꯑꯃꯗ ꯉꯥꯏꯍꯜꯂꯤ ꯃꯤꯅꯤꯠ 5ꯒꯤ ꯃꯇꯨꯡ ꯇꯣꯝꯕꯅ ꯃꯥꯂꯦꯝ ꯂꯣꯏꯔꯕ꯭ꯔꯣ ꯀꯨꯏꯃꯜꯂꯦꯅꯦ ꯍꯥꯏꯅ ꯀꯧꯏ ꯑꯗꯨꯕꯨ ꯀꯅꯥ ꯑꯃꯠꯇ ꯈꯨꯝꯂꯛꯇꯦ ꯇꯣꯝꯕꯁꯨ ꯀꯅꯥ ꯑꯃꯠꯇ ꯈꯨꯝꯂꯛꯇꯕ ꯑꯗꯨꯗ ꯃꯁꯥꯗꯣ ꯑꯀꯤꯕ ꯑꯃ ꯐꯥꯎꯔꯛꯂꯤ ꯑꯗꯨꯗꯒꯤ ꯑꯣꯟꯊꯣꯔꯛꯄꯒ ꯃꯥꯒꯤ ꯃꯃꯥꯡꯃꯛꯇ ꯃꯁꯝꯅ ꯃꯃꯥꯏ ꯈꯨꯝꯕꯤ ꯅꯨꯄꯤ ꯑꯃ ꯂꯦꯞꯇꯨꯅ ꯂꯩꯔꯝꯃꯤ ꯃꯗꯨ ꯎꯕꯗ ꯇꯣꯝꯕꯅ ꯀꯅꯥꯅꯣ ꯅꯪ ꯍꯥꯏꯅ ꯍꯪꯉꯤ ꯑꯗꯨꯒ ꯃꯅꯤꯡ ꯍꯜꯂꯤ ꯏꯆꯟꯒꯤ ꯊꯋꯥꯏ ꯑꯗꯨꯅ ꯑꯀꯤꯕ ꯈꯣꯟꯖꯦꯜ ꯑꯃꯗ ꯅꯣꯛꯇꯨꯅ ꯍꯥꯏꯔꯛꯏ ꯑꯩꯕꯨ ꯑꯗꯨꯛ ꯊꯨꯅ ꯀꯥꯎꯕ ꯑꯁꯤ ꯍꯥꯏꯗꯨꯅ ꯉꯁꯥꯏ ꯃꯈꯩ ꯃꯁꯝꯅ ꯈꯨꯝꯂꯝꯕ ꯃꯃꯥꯏ ꯑꯗꯣ ꯍꯥꯏꯒꯠꯂꯛꯏ ꯑꯀꯤꯕ ꯐꯪꯂꯕ ꯏꯆꯟꯒꯤ ꯁꯛꯇꯝ ꯑꯗꯨ ꯎꯕꯗ ꯇꯣꯝꯕꯗꯣ ꯂꯥꯎꯒꯦ ꯍꯦꯛ ꯇꯧꯕꯒ ꯏꯆꯟꯒꯤ ꯊꯋꯥꯏ ꯑꯗꯨꯒꯤ ꯃꯈꯨꯠ ꯑꯗꯨꯅ ꯇꯣꯝꯕꯒꯤ ꯈꯅꯥꯎ ꯃꯅꯨꯡ ꯑꯗꯨꯗ ꯊꯤꯟꯖꯤꯜꯂꯒ ꯒꯣꯔꯣ ꯒꯣꯔꯣ ꯑꯣꯠꯈꯤ ꯑꯗꯨꯒ ꯂꯥꯛꯅꯩ ꯑꯁꯨꯝꯅ ꯇꯧꯔꯛꯄꯗ ꯇꯣꯝꯕ ꯑꯗꯣ ꯈꯥꯡꯕ ꯉꯝꯗꯕ ꯃꯈꯩ ꯃꯄꯤ ꯇꯥꯅ ꯐꯖꯪ ꯀꯥꯎꯔꯝꯂꯒ ꯑꯔꯣꯏꯕ ꯑꯣꯏꯈꯤ ꯏꯆꯟꯒꯤ ꯊꯋꯥꯏ ꯑꯗꯣ ꯀꯟꯅ ꯀꯟꯅ ꯅꯣꯛꯂꯛꯏ ꯈꯣꯟꯖꯦꯜ ꯑꯗꯨ ꯇꯥꯕꯗ ꯃꯥꯂꯦꯝ ꯑꯗꯣ ꯃꯃꯤꯠ ꯈꯪꯁꯤꯡ ꯁꯤꯡꯂꯛꯏ ꯃꯥꯂꯦꯝꯅ ꯀꯣꯏꯂꯩ ꯂꯩꯅ ꯌꯦꯡꯕꯗ ꯇꯣꯝꯕ ꯂꯩꯔꯝꯗꯕ ꯑꯗꯨꯗ ꯁ꯭ꯋꯥꯏ ꯂꯥꯎꯏ ꯃꯁꯥ ꯑꯗꯣ ꯅꯣꯝꯂꯤ ꯇꯧꯗꯨꯅ ꯀꯣꯛꯂꯩꯗ ꯍꯧꯗꯣꯔꯛꯏ ꯃꯥꯂꯦꯝꯅ ꯏꯌꯥꯝꯕ ꯀꯣꯛꯂꯩꯁꯨ ꯇꯥꯔꯗꯨꯅ ꯀꯩꯗꯧꯔꯦ ꯃꯥꯂꯦꯝꯅ ꯏꯌꯥꯝꯕ ꯇꯣꯝꯕ ꯂꯩꯔꯝꯗ꯭ꯔꯦ ꯋꯥꯍꯩ ꯑꯗꯨ ꯇꯥꯕꯗ ꯀꯣꯛꯂꯩꯅ ꯃꯥꯗꯤ ꯀꯥꯏ ꯆꯠꯈ꯭ꯔꯕ ꯃꯥꯂꯦꯝꯅ ꯑꯁ ꯈꯪꯗꯦ ꯁꯣꯝꯗ ꯅꯨꯄꯤ ꯑꯃꯅ ꯅꯣꯛꯄꯒꯤ ꯈꯣꯟꯖꯦꯜꯁꯨ ꯇꯥꯕꯒꯨꯝꯅ ꯇꯧꯔꯤꯁꯤ ꯇꯥꯕ꯭ꯔꯣ ꯏꯌꯥꯝꯕ ꯑꯁꯤ ꯍꯥꯏꯅ ꯍꯪꯕ ꯂꯣꯏꯗ꯭ꯔꯤꯉꯩ ꯏꯆꯟꯒꯤ ꯊꯋꯥꯏ ꯑꯗꯣ ꯃꯣꯏ ꯑꯅꯤ ꯇꯝꯅ ꯑꯀꯟꯕ ꯁꯥꯐꯨ ꯑꯃꯒ ꯂꯣꯏꯅꯅ ꯄꯥꯏꯁꯤꯜꯂꯛꯏ ꯑꯅꯤ ꯑꯗꯨꯁꯨ ꯀꯤꯗꯨꯅ ꯆꯦꯟꯒꯦ ꯇꯧꯏ ꯏꯆꯟꯒꯤ ꯊꯋꯥꯏ ꯑꯗꯨꯅ ꯃꯥꯂꯦꯝꯒꯤ ꯃꯈꯣꯡ ꯑꯗꯣ ꯄꯥꯏꯔꯒ ꯌꯥꯜꯂꯤ ꯃꯥꯂꯦꯝꯅ ꯏꯌꯥꯝꯕ ꯑꯩꯕꯨ ꯑꯝꯇ ꯀꯜꯂꯣ ꯏꯌꯥꯝꯕ ꯑꯁꯨꯝꯅ ꯀꯧꯏ ꯑꯗꯨꯕꯨ ꯀꯣꯛꯂꯩꯅ ꯍꯥꯏꯐꯦꯠ ꯌꯦꯡꯉꯝꯃꯒ ꯃꯊ꯭ꯋꯥꯏ ꯍꯤꯡꯖꯤꯟꯅꯕ ꯍꯥꯏꯗꯨꯅ ꯆꯦꯟꯈꯤ ꯃꯥꯂꯦꯝ ꯑꯗꯣ ꯃꯃꯤꯠꯇꯒꯤ ꯃꯄꯤ ꯇꯥꯅ ꯌꯦꯡꯗꯨꯅ ꯂꯩꯍꯧꯏ ꯏꯆꯟꯒꯤ ꯊꯋꯥꯏ ꯑꯗꯨꯅ ꯃꯥꯂꯦꯝ ꯑꯗꯣ ꯑꯃꯨꯛ ꯀꯟꯅ ꯅꯝꯁꯤꯜꯂꯛꯏ ꯃꯥꯂꯦꯝ ꯑꯗꯣ ꯍꯤꯛ ꯂꯥꯎꯗꯨꯅ ꯑꯔꯣꯏꯕ ꯑꯣꯏꯅ ꯀꯟꯅ ꯂꯥꯎꯔꯝꯃꯤ ꯀꯣꯛꯂꯩꯁꯨ ꯃꯥꯂꯦꯝꯅ ꯂꯥꯎꯈꯤꯕꯗꯣ ꯇꯥꯏ ꯑꯗꯨꯗꯒꯤ ꯀꯤꯗꯅ ꯃꯁꯤ ꯃꯔꯨꯝ ꯑꯃꯗ ꯇꯨꯃꯤꯟꯅ ꯂꯩꯁꯤꯟꯗꯨꯅ ꯂꯩꯔꯝꯃꯤ ꯏꯆꯟꯒꯤ ꯊꯋꯥꯏꯅ ꯃꯇꯨꯡꯂꯣꯝꯗꯒꯤ ꯋꯥꯔꯕ꯭ꯔꯣ ꯆꯦꯟꯕ ꯂꯦꯞꯄꯗꯤ ꯀꯩꯗꯧꯔꯒꯦ ꯍꯥꯏꯅ ꯍꯪꯂꯛꯏ
मधु ताबदा कोकलैदो कोइचेन चेली इचनगी थवाइना लाक्नबा याबा लाक्नरगा कोकलैसु मखोंग पाइदुना सिंगबा हरुक्लमी असुमना तौरकपदा कोकलैदो मसा मउ पुनमक इना पुंगा nganglei कोकलैना इचनगी थवाइ अदुदा कप्पगा हाइजरई आई लानख्रे आइबु ngakpiyo aigi thawajadi kanbiyo haida kaptuna haijari wahai atu tabada nuaga istanna hairi karigi ngakpiba ayena khoida numituda kera khanna haijabada tabi bagi mahut nukhoi nukhoi gi apa amba oina famda chathibana tra aina haidra nukhoi gi sumatam lakhini haina asi haiduna koklai to chengi thawaina koklai gi masa adu laktuna langbada yosai amada phawna lengduna mathwai manglei asumna ichengi thawai aduna punamak laman khumlami asumna matamadu hawkiduna no ngalaba matung numit taba tu ki numidangni amujau rosan amati amaibi tharo makhoi punna haina khibagi matung inna amaibi tharo hoida ichengi thawai na lakpa ngairami haina ringaida ichengi thawai su laklei ichengi thawai ata ango ko phijol setuna masek mangan loina lakli ichengi thawaina ngasidi mayamgi matengna aigi nimba thungjari mathangi mapok haiba ama amuk leram labadi aisu nakhoigi marakta amuk khanna pokchage ko aisu ngasidagi aigi ithau loirabanina leram lenda chakhrage ima maibi na aibu chatnanaba tawiro asiya haina higna kapi amujau hoisu loina kapli masidagi amaibi tharona tawbiduna ichengi thawai birel lado lairam lenda hankhinaba lewa solaklei masidagi ichengi thawai ado tapna mangkhrei numit asidagi khul aduda akiya khang amata laikhidrei tamnaramba pumba mangkhrei khunja singsu harau nungaina lenkrei makhoi mamanaba hum madusu mahuksage punsida hanjanduna nungai yaifana laikhi wari asi matang asita loijari wari asida soikiba lankiba wahai wata khibik tabiriba singna puksel sauna nga pigani mayam bo aroibada amukka hanna khoirumjari